ꯑꯧ, ꯑꯁ, ꯑꯩ ꯋꯦ꯫ ꯑꯩ ꯆꯥꯛ ꯑꯣꯏꯅ ꯆꯥꯖꯔꯒꯦ, ꯌꯦꯟ ꯊꯣꯡꯕ ꯑꯣꯏꯅ ꯆꯥꯖꯔꯒꯦ꯫ Good morning, guys. Welcome back to my channel. ꯃꯌꯥꯝ ꯅꯨꯡꯉꯥꯏꯕꯤꯔꯦꯅ ꯈꯜꯂꯤ꯫ ꯉꯔꯥꯡꯗꯒꯤ ꯅꯣꯡꯗꯤ ꯍꯥꯡꯈ꯭ꯔꯦꯀꯣ, ꯑꯗꯣ ꯉꯔꯥꯡꯗꯤ ꯈꯔ ꯈꯔ ꯏꯪꯉꯤꯀꯣ꯫ ꯅꯨꯡꯗꯥꯡꯁꯨ ꯃꯉꯥꯏꯔꯦ, ꯐꯩꯖꯨꯞ ꯐꯖꯅ ꯁꯨꯞꯄꯒ ꯇꯨꯝꯗꯗꯤ ꯌꯥꯗ꯭ꯔꯦ꯫ ꯍꯣꯔꯦꯟ ꯑꯃꯨꯛ ꯁꯥꯒꯠꯂꯛꯀꯗ꯭ꯔꯗꯤ ꯈꯪꯗ꯭ꯔꯦ꯫ ꯑꯗꯣ ꯍꯧꯖꯤꯛꯇꯤ ꯅꯤꯡꯊꯝꯊꯥꯒꯤ ꯃꯇꯝ ꯈꯔ ꯈꯔ ꯅꯕꯦꯝꯕꯔ ꯌꯧꯁꯤꯜꯂꯛꯇ꯭ꯔꯣꯕꯅꯤꯅ ꯅꯣꯡꯁꯨ ꯍꯥꯡꯈ꯭ꯔꯕꯅꯤꯅ ꯑꯗꯨꯝ ꯍꯥꯏꯅꯕ ꯂꯩꯗꯅ, ꯅꯣꯡꯁꯦ, ꯅꯣꯡ ꯆꯨꯔꯦ, ꯅꯣꯡ ꯍꯥꯏꯒꯠꯂꯛꯑꯗꯤ ꯏꯪꯁꯤꯜꯂꯅꯤ ꯀꯥꯟꯅꯒ ꯑꯗꯨꯃꯥꯏꯅ ꯇꯧꯔꯛꯀꯗꯧ ꯃꯥꯜꯂꯤꯀꯣ꯫ ꯑꯗꯣ ꯈꯪꯗꯦ ꯋꯦꯗꯔꯁꯦ꯫ ꯑꯗꯣ ꯑꯩ ꯍꯧꯖꯤꯛ ATM booth ꯑꯝꯇ ꯆꯠꯂꯨꯒꯦ꯫ ꯄꯩꯁꯥ ꯍꯣꯔꯦꯟ ꯁꯣꯔꯥꯠꯅꯨꯡꯒꯤ ꯄꯣꯠꯌꯦꯡ ꯆꯥꯌꯦꯡ ꯄꯤꯅꯕ ꯈꯨꯠꯇ ꯑꯝꯇ ꯀꯌꯥ ꯂꯩꯍꯧꯗ꯭ꯔꯦꯕꯀꯣ꯫ ꯑꯩ ꯐꯔꯦ ꯁꯨꯔꯦ꯫ ꯉꯔꯥꯡ ꯏꯁꯇꯤ ꯇꯛꯈ꯭ꯔꯦꯅ ꯑꯩꯒꯤ ꯀꯨꯔꯇꯥ ꯄꯩꯖꯃꯥ꯫ ꯑꯗꯨꯗ ꯅꯣꯡꯁꯦ ꯆꯨꯔꯗꯤꯅꯦ ꯑꯩꯅ ꯈꯔ ꯍꯥꯏꯗꯤ ꯀꯩꯅꯣ ꯇꯧꯕ, ꯍꯥꯏꯗꯤ ꯃꯟꯇꯥꯅꯕ ꯍꯥꯏꯒꯗ꯭ꯔꯥ, ꯃꯗꯨ ꯑꯣꯏꯅ ꯇꯛꯄꯅꯦꯕ꯫ ꯑꯗꯣ ꯍꯧꯖꯤꯛ ꯅꯨꯡꯁꯥꯁꯦ ꯐꯖꯅ ꯁꯥꯗꯣꯔꯛꯑꯕꯅꯤꯅ ꯑꯩ ꯁꯤ ꯀꯨꯔꯇꯥꯁꯦ ꯑꯃꯨꯛ ꯇꯛꯀꯦꯅ ꯑꯃꯨꯛ ꯇꯧꯔꯤꯅꯦꯕꯀꯣ꯫ ꯑꯗꯣ ꯐꯩꯖꯣꯝꯗꯤ ꯁꯦꯠꯇꯨ ꯃꯥꯟꯗ꯭ꯔꯦ꯫ ꯏꯃꯥꯟꯅꯕꯗꯤꯁꯨ ꯃꯣꯏ ꯐꯩꯖꯣꯝ ꯀꯌꯥ ꯁꯦꯠꯅꯔꯣꯏ ꯍꯥꯏꯌꯦꯕꯀꯣ꯫ ꯑꯗꯣ ꯄꯩꯖꯃꯥ ꯑꯣꯏꯅ ꯁꯦꯠꯂꯒ ꯑꯣꯏꯅ ꯆꯠꯂꯅꯤ꯫ ꯃꯅꯝꯁꯤꯗꯤ ꯀꯜꯂꯤꯍꯦ꯫ ꯐꯅꯌꯥꯝ ꯆꯥꯏꯔꯕꯗꯤ ꯅꯪ ꯁꯤꯁꯦ? ꯀꯦꯖꯤ ꯑꯃ ꯆꯥꯏꯁꯤꯜꯂꯤꯕ? ꯁꯤꯒꯤ ꯏꯁꯤꯡꯗꯨꯅꯦꯕ ꯉꯔꯥꯡ ꯍꯥꯏꯅꯔꯤꯗꯣ꯫ ꯐꯤ ꯐꯧꯐꯝꯕꯨ ꯂꯩꯇꯦꯅꯦ꯫ ꯑꯃꯁꯤꯅ ꯐꯤ ꯃꯄꯥꯟꯗ ꯐꯧꯅꯦꯅ ꯇꯧꯔꯤꯁꯤꯗꯤ꯫ ꯊꯧꯔꯤ ꯑꯦꯛꯁꯇ꯭ꯔꯥ ꯂꯩꯇ꯭ꯔꯕ ꯑꯩꯈꯣꯏꯒꯤ? ꯆꯟꯗꯣꯟꯁꯦ ꯐꯖꯔꯝꯃꯅꯤꯅꯦ꯫ ꯑꯩꯈꯣꯏꯗꯤ ꯁꯤꯒꯤ ꯆꯟꯗꯣꯟꯁꯤꯅꯦꯕꯀꯣ꯫ ꯑꯩ ꯅꯨꯄꯤꯅ ꯅꯝꯕꯤꯔꯤꯅꯤ, ꯄꯣꯁ ꯇꯥꯔꯝꯃꯅꯤ꯫ ꯑꯩ ꯊꯣꯛꯑꯦꯀꯣ ꯆꯦꯆꯦ꯫ ꯑꯕꯨꯡꯉꯣ, ꯆꯥꯛ ꯆꯥꯊꯣꯛꯎꯀꯣ, ꯕꯕꯥ ꯐꯠ ꯂꯥꯛꯀꯅꯤ꯫ ꯑꯗꯨꯅ ꯀꯨꯏꯅ ꯂꯩꯔꯣꯏꯕ, ꯉꯔꯥꯡ ꯑꯩꯅ ꯍꯥꯏꯕꯗꯣ, ꯃꯤꯅꯤꯠ 10, 15ꯃꯨꯛ ꯂꯩꯔꯒ ꯑꯗꯨꯝ ꯍꯜꯂꯛꯑꯅꯦꯕ꯫ ꯍꯧꯖꯤꯛ ꯄꯨꯡ 10 ꯇꯥꯁꯜꯂꯛꯑꯦ꯫ ꯑꯁꯤ ꯃꯥꯡ ꯊꯧꯔꯤꯁꯦ ꯑꯩꯈꯣꯏ ꯕꯥꯅꯦꯕ꯫ ꯀꯤꯌꯥꯁꯤ ꯅꯠꯇꯦꯀꯣ, ꯁꯤꯗ ꯏꯌꯣꯟꯁꯤꯅꯤ꯫ ꯊꯕꯛ ꯆꯠꯂꯤ ꯌꯦꯡꯉꯨꯅꯦ꯫ ꯑꯩ ꯂꯣꯏꯔ ꯊꯣꯛꯂꯛꯏꯅꯦꯕ ꯀ꯭ꯋꯥꯀꯩꯊꯦꯜꯗ꯫ ꯑꯗꯣ ꯑꯩꯈꯣꯏ ꯕꯥꯒ ꯑꯃꯨꯛ, ꯑꯩꯈꯣꯏ ꯕꯥꯁꯨ ꯁꯤ ꯃꯅꯤꯡꯗ ꯂꯥꯛꯑꯔꯦ꯫ ꯑꯣ, ꯃꯥꯁꯤ ꯀ꯭ꯋꯥꯀꯩꯊꯦꯜꯗ ꯈꯥꯝꯍꯧꯔꯦ, ꯄꯣꯠ ꯂꯩꯗꯣꯏꯒꯤ ꯇꯧꯔꯤ ꯃꯥꯜꯂꯦ꯫ ꯃꯤꯅꯤꯠ 15ꯃꯨꯛ, 20ꯃꯨꯛ ꯃꯉꯥꯏꯔꯦ ꯍꯧꯖꯤꯛ ꯂꯩꯔꯤꯗꯣ꯫ ꯑꯣ, ꯃꯥꯒꯤꯁꯦ ꯊꯤꯟꯕꯒꯤꯔꯣ? ꯆꯥꯛ ꯉꯟꯅ ꯄꯤꯖꯩꯁꯦ? ꯉꯟꯗꯔꯦ ꯀꯩꯅꯣ꯫ ꯉꯟꯗꯔꯦ꯫ ꯌꯥꯎꯏꯅꯦ꯫ ꯆꯥꯔꯣ, ꯆꯥꯔꯣ꯫ ꯎꯇꯤ꯫ ꯑꯩꯈꯣꯏꯗꯤꯁꯨ ꯂꯥꯛꯍꯧꯔꯕꯅꯤꯅꯦ꯫ ꯀ꯭ꯋꯥꯀꯩꯊꯦꯜꯗ ꯈꯥꯝꯍꯧꯔꯤ ꯃꯥꯁꯦ꯫ ꯄꯣꯠ ꯂꯩꯔꯦ ꯈꯪꯗꯦ꯫ ꯆꯥꯛ ꯆꯥꯒꯦꯅ ꯕꯣꯔꯥ ꯍꯧꯔꯤꯀꯣ꯫ ꯁꯤ ꯇꯤꯜꯍꯧ ꯕꯣꯔꯥ꯫ ꯁꯤꯅ ꯑꯂꯨ ꯕꯣꯔꯥꯅꯦꯕ꯫ ꯀꯥꯔꯦꯍꯦ꯫ ꯌꯥꯔꯣꯏꯕꯁꯦ꯫ ꯌꯦꯡꯉꯣ ꯂꯥꯛꯑꯣ, ꯄꯤꯔꯣ꯫ ꯄꯤꯔꯣ꯫ ꯅꯨꯅꯨ ꯍꯥꯏꯌꯣ꯫ ꯇꯥꯃꯣꯏꯗꯤ ꯎꯔꯕ? ꯇꯥꯃꯣꯏꯗꯤ ꯊ꯭ꯔꯤ꯫ ꯁꯦ꯫ ꯑꯩꯈꯣꯏꯗꯤ ꯊ꯭ꯔꯤꯅꯦ ꯍꯥꯏꯌꯣ꯫ ꯊ꯭ꯔꯤ꯫ ꯑꯩꯈꯣꯏ ꯇꯥꯃꯣꯒꯤ ꯊ꯭ꯔꯤ ꯂꯩꯔꯦ꯫ ꯇꯥꯃꯣꯒꯤꯗꯤ꯫ ꯑꯩꯈꯣꯏꯗꯤ ꯊ꯭ꯔꯤ ꯂꯩꯔꯦ꯫ ꯏꯕꯨꯡꯉꯣ, ꯆꯥꯛ ꯑꯣꯛꯇ꯭ꯔꯤꯕꯣ ꯉꯁꯥꯏꯗꯒꯤ? ꯏꯆꯥꯅꯨꯄꯥꯁꯦ ꯑꯩꯈꯣꯏ ꯅꯦꯇꯣꯟ ꯊꯤꯟꯕꯤꯌꯣꯅꯁꯨ ꯑꯃꯨꯛ ꯉꯟꯅ ꯑꯃꯨꯛ ꯊꯤꯜꯂꯤꯅꯤꯀꯣ, ꯉꯁꯥꯏꯅ ꯍꯥꯏꯕꯗꯣ꯫ ꯉꯁꯥꯏꯅ ꯍꯥꯏꯈꯤꯕ꯭ꯔꯥ ꯑꯩꯕꯨ ꯍꯥꯏꯗꯕ꯭ꯔꯥ ꯑꯩꯁꯨ ꯀꯥꯎꯊꯣꯛꯈ꯭ꯔꯦꯀꯣ꯫ ꯍꯣꯔꯦꯟ ꯅꯨꯡꯗꯥꯡ ꯑꯩꯈꯣꯏꯅ ꯍꯣꯏ ꯆꯥꯛ ꯆꯥꯒꯗꯕꯀꯣ꯫ ꯁꯤꯁꯨ ꯑꯩꯅ ꯉꯁꯥꯏ ꯍꯥꯏꯈꯤꯕ ꯈꯪꯗ꯭ꯔꯦ꯫ ꯑꯧ, ꯆꯥꯛ ꯆꯥꯒꯗꯕꯀꯣ꯫ ꯑꯗꯨꯒꯤ ꯃꯥ ꯉꯟꯇꯥꯅ ꯆꯠꯀꯦꯅ ꯍꯥꯏꯕꯗꯒꯤ ꯊꯤꯟꯕ ꯆꯠꯄꯤꯔꯤꯅꯤ꯫ ꯑꯉꯥꯡꯅꯤꯅ ꯈꯔ ꯀꯨꯏꯅꯁꯨ ꯂꯩꯖꯅꯤꯡꯕꯗꯣ, ꯁꯥꯟꯅꯗꯅ, ꯍꯥꯏꯗꯤ ꯃꯅꯦꯁꯤꯡꯒ꯫ ꯃꯥꯒꯤ ꯏꯆꯦꯁꯤꯡꯒ꯫ ꯅꯪꯒꯤꯗꯨꯕꯨ ꯑꯆꯥꯄꯣꯠ ꯂꯩꯈꯤꯁꯦ ꯍꯥꯏ ꯅꯠꯇ꯭ꯔꯣ? ꯗꯨꯀꯥꯟꯗꯨꯕꯨ ꯀꯗꯥꯏꯗꯅꯣ ꯍꯥꯡꯕꯗꯨꯕꯨ? ꯍꯥꯏꯋꯦ ꯍꯧꯖꯤꯛ ꯌꯧꯔꯦ꯫ ꯅꯨꯡꯉꯥꯏꯖꯕ꯭ꯔꯥ ꯌꯥꯝꯅ? ꯊꯣꯛꯂꯛꯑꯦ꯫ ꯑꯆꯥꯄꯣꯠꯁꯦ ꯀꯩꯅꯣ ꯇꯧꯕ, ꯈꯨꯠ ꯍꯥꯝꯗꯣꯛꯎꯀꯣ꯫ ꯕꯥꯏ ꯕꯥꯏ꯫ ꯕꯕꯥ ꯀꯨꯝꯃꯔꯣꯏꯒꯦꯕ꯫ ꯏꯆꯥꯅꯨꯄꯥ ꯊꯤꯜꯂꯨꯔꯦꯅ꯫ ꯑꯗꯒꯤ ꯁꯦꯡꯅ ꯍꯥꯏꯔꯗꯤ ꯑꯩꯒ ꯅꯨꯄꯤꯒ ꯍꯥꯏꯗꯤ ꯃꯣꯏꯗ ꯆꯠꯁꯦꯅ ꯍꯥꯏꯅꯕꯅꯦꯕ꯫ ꯑꯗꯨ ꯑꯣꯏꯔꯒꯁꯨ ꯉꯁꯤꯗꯤ ꯍꯥꯏꯗꯤ ꯗꯨꯔꯒꯥ ꯄꯨꯖꯥ ꯍꯧꯔꯕꯅꯤꯅ ꯃꯣꯏꯗ ꯆꯪꯉꯛꯄ ꯌꯥꯏꯒ ꯌꯥꯗꯦꯒꯅ ꯍꯥꯏꯔꯦ ꯍꯥꯏꯕ꯫ ꯑꯗꯨꯅ ꯆꯠꯂꯔꯣꯏꯕ꯫ ꯑꯗꯨꯅ ꯃꯣꯏꯗ ꯉꯁꯤꯒꯤ ꯆꯠꯂꯔꯣꯏ꯫ ꯄ꯭ꯂꯥꯟꯗꯤ ꯃꯗꯨꯅꯦꯕ꯫ ꯑꯗꯨ ꯃꯥꯒꯤ ꯃꯆꯟꯅꯨꯄꯤ ꯑꯩꯈꯣꯏꯒꯤ ꯇꯦꯔꯥ ꯁꯛꯐꯝ ꯂꯩꯔꯛꯇ ꯂꯩꯕꯗꯣ, ꯑꯗꯨꯗ ꯆꯠꯁꯦꯅꯗꯤ ꯍꯥꯏꯅꯕꯅꯦ꯫ ꯑꯗꯣ ꯉꯥꯏꯍꯥꯛ ꯂꯩꯔꯒ ꯆꯠꯀꯗ꯭ꯔꯥ ꯈꯪꯗꯦ꯫ ꯍꯧꯖꯤꯛ ꯄꯨꯡ 1:30ꯃꯨꯛ ꯇꯥꯁꯤꯜꯂꯛꯑꯦꯕ꯫ ꯄꯨꯡ ꯀꯌꯥꯗ ꯆꯠꯁꯦꯕ ꯏꯕꯥꯅꯤ? ꯍꯥ? ꯑꯁ, ꯉꯥꯏꯍꯥꯛ ꯇꯨꯝꯃꯨꯔꯦ ꯀꯣ꯫ ꯑꯗꯒꯤ ꯉꯁꯥꯏ ꯑꯩꯅ ꯍꯥꯏꯕꯗꯣ, ꯃꯥꯒꯤ ꯃꯅꯥꯎꯄꯤ ꯇꯦꯔꯥ ꯁꯛꯐꯝ ꯂꯩꯔꯛꯇ ꯆꯠꯁꯦꯅ ꯍꯧꯖꯤꯛ ꯆꯠꯂꯤꯅꯦꯕ꯫ ꯀꯨꯏꯔꯦ ꯃꯅꯥꯎꯄꯤꯒꯤ ꯃꯅꯥꯛꯇꯨꯁꯨ ꯆꯠꯇꯕꯀꯣ, ꯑꯗꯨꯒꯤ ꯁꯨꯝ ꯆꯠꯂꯨꯁꯦꯅ ꯆꯠꯂꯤꯅꯤ ꯏꯕꯥꯅꯤꯒꯤꯁꯦ꯫ ꯏꯆꯥꯅꯨꯄꯥꯁꯨ ꯉꯁꯥꯏ ꯑꯩꯈꯣꯏ ꯅꯦꯇꯣꯟ ꯆꯠꯈ꯭ꯔꯦꯗꯅ, ꯆꯥꯛ ꯆꯥꯅꯦ, ꯍꯥꯏꯗꯤ ꯍꯣꯔꯦꯟ ꯅꯨꯡꯗꯥꯡ ꯆꯥꯛ ꯆꯥꯅꯦꯅ꯫ ꯑꯗꯨꯅ ꯏꯕꯥꯅꯤꯁꯨ ꯍꯣꯔꯦꯟ ꯑꯗꯨꯝ ꯆꯥꯛ ꯆꯥꯔꯛꯀꯗꯕ ꯃꯥꯜꯂꯦ, ꯌꯨꯝꯗ ꯌꯧꯗꯕꯤꯗꯕꯀꯣ꯫ ꯑꯩꯈꯣꯏ ꯅꯥꯎꯒ ꯏꯅꯥꯎꯄꯤꯒ ꯑꯗꯨꯒꯤ ꯏꯆꯥꯅꯨꯄꯤꯗꯨꯒꯗꯤ ꯑꯗꯨꯝ ꯃꯣꯏ ꯑꯗꯨꯝ ꯂꯥꯛꯆꯒꯗꯕ ꯃꯥꯜꯂꯦꯕ꯫ ꯃꯣꯏ ꯑꯗꯨꯝ ꯀꯝꯄꯜꯁꯔꯤ ꯂꯥꯛꯑꯅꯦꯕ, ꯏꯕꯥꯅꯤꯅ ꯁꯣꯝꯗ ꯆꯠꯂꯕꯅꯤꯅ ꯀꯣꯟꯅ ꯂꯥꯛꯀꯗꯕ ꯃꯥꯜꯂꯦꯕꯀꯣ꯫ ꯈꯣꯡꯈ꯭ꯔꯦꯗ ꯍꯨꯏꯁꯦ꯫ ꯑꯗꯨꯒ ꯅꯪꯅ ꯑꯩꯉꯣꯟꯗ ꯑꯃꯨꯛ ꯈꯣꯡꯉꯛꯏꯁꯦ ꯀꯩꯅꯣ? ꯌꯧꯔꯦ ꯃꯣꯏ ꯃꯅꯥꯎꯄꯤ ꯍꯣꯏꯗꯀꯣ꯫ ꯂꯨꯖꯗꯕꯗꯣ ꯅꯣꯡ ꯆꯨꯕꯒꯤ, ꯑꯗ ꯍꯤꯗꯥꯛ ꯀꯥꯞꯄ ꯅꯨꯃꯤꯠꯇꯨꯁꯨ ꯑꯃꯨꯛ ꯂꯨꯗ꯭ꯔꯦ, ꯅꯣꯡꯉꯥꯟꯕꯗꯩ ꯅꯣꯡ ꯆꯨꯔꯦꯗꯅ꯫ ꯑꯗꯨꯒꯤ ꯅꯍꯥꯟ ꯇꯧꯕꯗ, ꯅꯍꯥꯟ ꯐꯣꯟ ꯇꯧꯕꯗꯗꯤ ꯈꯔ ꯆꯥꯔꯦꯒ ꯍꯥꯏꯕꯅꯦ꯫ ꯑꯃꯨꯛ ꯐꯣꯟ ꯁꯤꯕꯨ ꯌꯦꯡꯀꯣ, ꯌꯦꯡꯀꯣ꯫ ꯇꯥꯛꯄ ꯑꯝꯇ ꯃꯃꯥ ꯃꯥꯜꯂꯤꯅꯦ꯫ ꯍꯥ? ꯃꯥꯜꯂꯤꯀꯣ꯫ ꯃꯥꯟꯗꯦꯗ꯫ ꯏꯕꯦꯝꯆꯥ, ꯅꯪ ꯍꯔꯥꯎꯅꯕ ꯃꯌꯥꯝꯅ ꯍꯥꯏꯔꯤꯅꯤꯁꯦ꯫ ꯃꯃꯥ ꯃꯥꯜꯂꯤꯀꯣ꯫ ꯃꯄꯥ ꯃꯥꯜꯂꯦ, ꯃꯄꯥ꯫ ꯇꯣ, ꯁ꯭ꯋꯥꯏꯒꯤꯁꯦ꯫ ꯃꯃꯥ ꯃꯥꯜꯂꯤꯀꯣ꯫ ꯁ꯭ꯋꯥꯏꯒꯤꯁꯦ꯫ ꯕꯤꯖꯤꯠ ꯃꯥꯜꯂꯦꯃꯤ ꯁ꯭ꯋꯥꯏꯗ ꯂꯣꯏꯅꯃꯛ꯫ ꯀꯣ, ꯃꯃꯥ ꯃꯥꯜꯂꯤꯀꯣ꯫ ꯏꯕꯦꯆꯥ, ꯅꯪ ꯃꯥꯟꯕ ꯁꯨꯡꯌꯥꯎ ꯌꯥꯎꯗꯦ꯫ ꯈꯪꯉꯕ? ꯃꯥꯟꯗꯦ ꯑꯁꯦꯡꯕꯒꯤꯅꯦ꯫ ꯀꯣ, ꯏꯆꯥꯗꯤ ꯃꯃꯥ ꯃꯥꯜꯂꯤꯀꯣ꯫ ꯃꯥꯟꯗꯦ, ꯁꯨꯡꯃꯥꯟ ꯃꯥꯟꯗꯦ, ꯈꯪꯕ꯭ꯔꯥ ꯁꯤꯁꯦ? ꯀꯅꯥꯅ? ꯀꯅꯥꯅ? ꯕꯤꯖꯤꯠ ꯃꯥꯜꯂꯤꯗ꯫ ꯀꯩꯗꯧꯔꯦ? ꯀꯤꯂꯤ ꯆꯅꯥ ꯆꯥꯅꯤꯡꯉꯦꯅꯀꯣ, ꯕꯣꯔꯥꯒ ꯕꯤꯖꯤꯠꯀ ꯏꯕꯥꯅꯤ ꯊꯤꯕ ꯊꯣꯛꯂꯛꯑꯦ꯫ ꯁꯌꯥꯡ ꯑꯁꯣꯝꯗ ꯊꯤꯔꯨꯕꯅꯦ, ꯐꯪꯗꯗꯅ ꯁꯤꯒꯤ ꯁꯌꯥꯡꯒꯤꯁꯤꯗ ꯂꯥꯛꯏꯌꯦ꯫ ꯀꯤꯂꯤ ꯆꯅꯥ 30ꯒꯤꯗꯤ ꯂꯧꯔꯦ, ꯑꯗꯣ ꯕꯣꯔꯥ 20ꯒꯤ ꯑꯃꯒ ꯂꯧꯒꯦꯅꯀꯣ ꯁꯤ ꯊꯥꯗꯔꯤ꯫ ꯀꯦꯃꯦꯔꯥꯗꯣ ꯑꯥ ꯂꯩꯍꯧꯔꯦꯅꯦ ꯅꯣꯏꯗ, ꯑꯗꯨꯅꯅꯦ꯫ ꯁ꯭ꯇꯦꯟ꯫ ꯅꯠꯇꯦ, ꯀꯦꯃꯦꯔꯥꯅꯦ ꯑꯥ ꯂꯩꯍꯧꯔꯤꯗꯣ꯫ ꯁꯤ ꯅꯝꯃꯤꯁꯤꯅ ꯑꯩꯒꯤ ꯐꯣꯟꯗꯒꯤꯅꯦꯕꯀꯣ꯫ ꯑꯗꯨꯅ ꯁꯝꯇꯥꯏꯝꯁ ꯁꯨꯃꯥꯏꯅ ꯍꯥꯏꯗꯤ ꯐꯣꯟꯗꯒꯤ ꯅꯝꯕꯁꯨ ꯌꯥꯎꯋꯦ, ꯑꯗꯒꯤ ꯑꯅꯝꯕꯅ ꯀꯦꯃꯦꯔꯥꯗꯒꯤꯗꯤ ꯅꯝꯕꯅꯦꯕ꯫ ꯀꯦꯃꯦꯔꯥꯗꯣ ꯑꯥ ꯂꯩꯍꯧꯔꯦ꯫ ꯀꯦꯃꯦꯔꯥꯗꯣ ꯌꯥꯝ ꯊꯤ ꯍꯧꯖꯤꯛ ꯂꯧꯔꯤꯕ ꯔꯦꯟꯠꯇꯣ ꯊꯥꯗ 18% ꯊꯥꯔꯒꯅꯦ, 800 ꯁꯝꯊꯤꯡ ꯊꯤꯔꯛꯀꯅꯦꯕ꯫ ꯑꯁ, ꯑꯗꯨꯗꯤ ꯁ꯭ꯄꯤꯗꯁꯦ 600, 700 MBꯁꯦ ꯑꯁ, ꯌꯥꯝ ꯁꯦꯀꯦꯟ 30ꯗꯅꯦ ꯗꯥꯎꯟꯂꯣꯗ ꯇꯧꯋꯦꯕ꯫ ꯈꯨꯊꯨꯁꯦ ꯈꯪꯕ꯭ꯔꯥ? ꯑꯗꯨꯗꯤ ꯌꯥꯝ ꯅꯨꯡꯉꯥꯏꯔꯝꯒꯅꯤ꯫ ꯈꯪꯉꯕ? ꯑꯗꯣ ꯏꯟꯇꯔꯅꯦꯠꯁꯦ ꯑꯩꯒꯤꯗꯣ ꯁ꯭ꯇꯣꯞꯁꯦ ꯏꯟꯇꯔꯅꯦꯠꯁꯦ ꯄꯨꯔꯥ ꯕ꯭ꯔꯣꯗꯕꯦꯟ ꯍꯧꯖꯤꯛꯀꯤ ꯍꯥꯏꯁꯦ ꯏꯌꯥꯝꯕꯒꯤꯗꯣ ꯑꯗꯨꯒꯨꯝꯕ ꯑꯣꯏꯔꯒꯗꯤ ꯌꯥꯝ ꯊꯤ ꯅꯨꯡꯉꯥꯏꯅꯤ꯫ ꯑꯣꯀꯦ꯫ ꯀꯩꯒꯤꯅꯣꯗꯅꯦ, ꯁꯣꯝꯗ ꯂꯨꯄꯥ 1ꯒ ꯄꯩꯁꯥ 50ꯗ ꯌꯣꯟꯊꯣꯛꯀꯗꯧꯕꯁꯦ ꯑꯣ, ꯊꯨꯅ ꯍꯥꯏꯗꯤ ꯏꯟꯇꯔꯅꯦꯠꯀꯤ ꯌꯣꯟꯒꯦꯅ ꯇꯧꯔꯤꯉꯩꯗꯅꯦ ꯎꯪꯗ ꯑꯗꯨꯝ ꯂꯩꯌꯦꯕ꯫ ꯑꯁꯣꯝꯗ ꯆꯣꯡꯈꯤꯕꯗꯣ ꯁꯣꯝꯗ ꯆꯣꯡꯉꯝꯗꯦꯕ꯫ ꯑꯣ, ꯍꯥꯏꯗꯤ ꯁꯣꯝꯗꯗꯤ ꯂꯩꯍꯧꯔꯤꯅꯦꯕ꯫ ꯑꯁꯣꯝꯗꯗꯤ ꯆꯣꯡꯈ꯭ꯔꯕ꯫ ꯑꯁꯣꯝꯗꯗꯤ ꯆꯣꯡꯈ꯭ꯔꯕ ꯃꯣꯕꯥꯏꯜ ꯏꯟꯇꯔꯅꯦꯠꯅꯤꯅ꯫ ꯍꯥꯏꯅꯔꯤꯁꯦ ꯉꯁꯥꯏꯒꯤ ꯑꯩꯈꯣꯏꯒꯤ ꯁ꯭ꯇꯣꯛ ꯃꯥꯔꯀꯦꯠ ꯇ꯭ꯔꯦꯗꯤꯡ ꯇꯧꯔꯛꯄꯗ ꯍꯥꯏꯗꯤ ꯏꯟꯇꯔꯅꯦꯠꯀꯤ ꯁ꯭ꯄꯤꯗꯁꯦ ꯊꯨꯗ꯭ꯔꯒꯗꯤꯀꯣ, ꯁꯣꯝꯗꯒꯤ ꯑꯩꯅ ꯁꯦꯜ ꯇꯧꯔꯒꯁꯨ ꯁꯨꯝ ꯎꯪꯉꯒ ꯂꯩꯔꯗꯤ ꯃꯤ ꯁꯣꯝꯗꯗꯤ ꯃꯤꯅꯤꯠ ꯁꯦꯀꯦꯟꯗ ꯇꯛ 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 ꯆꯣꯡꯕꯅꯤꯅ ꯃꯗꯨꯒꯤ ꯅꯪꯗꯦꯅ ꯍꯥꯏꯅꯩꯅꯤꯀꯣ꯫ ꯅꯣꯛꯅꯤꯡꯈ꯭ꯔꯖꯥꯠꯅꯤ꯫ ꯑꯩ ꯊꯝꯕꯗ 150, ꯊꯝꯕꯗ ꯁꯣꯝꯗ 140 ꯌꯧ ꯂꯩꯔꯝꯃꯦ꯫ ꯑꯣ, ꯑꯁ꯫ ꯀꯣꯛꯀ ꯆꯥꯛꯄꯒ ꯌꯥꯎꯋꯦ꯫ ꯑꯗꯨꯅꯤꯅꯦ ꯖꯦꯝꯁꯇ, "ꯑꯁ ꯚꯥꯏ, ꯑꯁ ꯚꯥꯏ, ꯅꯪꯒꯤ ꯁ꯭ꯄꯤꯗ ꯊꯨꯔꯕꯅꯤꯅ ꯅꯪ ꯇ꯭ꯔꯦꯗꯤꯡ ꯇꯧ ꯌꯥꯔꯦꯅ" ꯑꯩꯅ ꯍꯥꯏꯗꯣ꯫ ꯌꯥꯝ ꯗꯔꯀꯥꯔ ꯑꯣꯏ꯫ ꯑꯗꯨꯒꯅꯦ, ꯁꯤꯁꯇꯦꯝꯁꯦ, ꯁꯤꯁꯇꯦꯝ ꯑꯣ, ꯁꯤꯁꯇꯦꯝꯁꯨ ꯈꯔ ꯐꯠꯇꯕ ꯌꯥꯗꯕ꯫ ꯃꯣꯅꯤꯇꯔꯁꯦ ꯃꯔꯤ ꯃꯉꯥ ꯇꯧꯕ꯫ ꯑꯣꯀꯦ꯫ ꯃꯣꯅꯤꯇꯔ ꯑꯃꯅꯒ ꯉꯝꯖꯥꯠ ꯅꯠꯇꯦꯗ꯫ ꯑꯗꯨꯅꯅꯤꯅꯦ ꯃꯥꯒꯤꯁꯨ ꯑꯁ, ꯃꯣꯅꯤꯇꯔ ꯃꯔꯤ ꯃꯉꯥ ꯈꯤꯜꯂꯦꯕ꯫ ꯑꯁ, ꯎꯄꯥꯏ ꯂꯩꯇꯦ꯫ ꯃꯥꯒꯤꯁꯨ꯫ ꯍꯧꯖꯤꯛ ꯇꯧꯔꯀꯥꯟꯗ, ꯑꯣ, ꯁꯤꯅꯤ, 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 ꯁꯤꯅꯤ ꯈꯪꯉꯛꯄꯩ ꯋꯥꯅꯤ꯫ ꯅꯣꯏꯗꯤ ꯆꯥꯔꯣꯏꯗ꯭ꯔꯣ? ꯏꯆꯦꯗꯤ? ꯑꯦꯟꯇꯤ꯫ ꯏꯆꯦ ꯆꯥꯗ꯭ꯔꯣ? ꯏꯅꯦ ꯈꯔ ꯈꯥꯏ, ꯅꯠꯇꯦ, ꯏꯕꯦꯆꯥ, ꯁꯤ ꯌꯥꯝꯃꯦ꯫ ꯅꯣꯏꯒꯤ ꯍꯣꯔꯦꯟ ꯅꯨꯡꯗꯥꯡꯒꯤ ꯈꯔ ꯈꯥꯏꯗꯣꯛꯁꯤ꯫ ꯈꯥꯏꯗꯣꯛꯁꯤ, ꯌꯥꯝꯃꯣꯏꯗꯣ꯫ ꯁꯤ ꯂꯩꯀꯣ, ꯀꯤꯂꯤ ꯆꯅꯥꯗꯣ, ꯑꯗꯨ ꯕꯣꯔꯥꯁꯤꯅ ꯐ꯭ꯔꯦꯁꯅꯤꯗꯣ, ꯁꯤ ꯂꯩꯁꯤ ꯕꯣꯔꯥꯁꯤꯅ ꯐ꯭ꯔꯦꯁ꯫ ꯁꯤ ꯂꯣꯏꯔꯒ ꯑꯃꯨꯛ ꯏꯕꯥꯅꯤ ꯑꯃꯨꯛ ꯑꯩꯈꯣꯏ ꯅꯦꯇꯣꯟꯗ ꯆꯥꯛ ꯆꯥꯕ ꯆꯪꯉꯨꯗꯣꯏꯅꯦꯕ꯫ ꯄ꯭ꯔꯣꯒ꯭ꯔꯥꯝꯗꯤ ꯑꯔꯣꯏ꯫ ꯃꯉꯥ, ꯅꯣꯏꯕꯨ ꯑꯩꯒꯤ ꯕ꯭ꯂꯣꯛ ꯈꯔ ꯈꯔ ꯌꯦꯡꯕ꯭ꯔꯣ? ꯑꯁ, ꯕ꯭ꯂꯣꯛꯀ ꯌꯦꯡ ꯁꯪꯗ꯭ꯔꯦ, ꯌꯦꯡꯗ꯭ꯔꯦ꯫ ꯈꯔ ꯈꯔ ꯌꯦꯡꯉꯨꯅꯦ, ꯈꯪꯕ꯭ꯔꯥ? ꯑꯦꯗꯚꯔꯇꯥꯏꯁ ꯂꯥꯛꯅꯕ꯫ ꯑꯣꯛꯇꯣꯕꯔꯒꯤ ꯐꯥꯔꯁ ꯇꯥꯏꯃꯤꯡ ꯇꯣꯂꯣꯞ ꯂꯣꯏꯗ꯭ꯔꯤꯀꯥꯟꯗ ꯅꯪꯒꯤ ꯀꯩꯅꯣ, ꯗꯨꯈꯅꯥ ꯍꯥꯏꯔꯛꯑꯣ꯫ ꯕꯥꯏ ꯕꯥꯏ꯫ ꯕꯥꯏ ꯕꯥꯏ꯫ ꯂꯣꯏꯁꯤꯟꯖꯒꯦꯁꯤꯅꯤ ꯄꯩꯁꯥ꯫ ꯑꯗꯨꯅꯤ꯫ ꯄꯩꯁꯥ ꯂꯩꯔꯤꯀꯥꯟꯗ ꯅꯪ ꯑꯄꯥꯝꯕ ꯗꯨꯈꯅꯥꯗꯣ ꯁꯠ ꯂꯥꯎ ꯍꯥꯏꯔꯣ꯫ ꯕꯥꯏ꯫ ꯌꯧꯔꯣꯀꯣ꯫ ꯇꯅꯤꯁꯀꯗꯤ ꯍꯥꯏꯔꯛꯀꯅꯨꯀꯣ꯫ ꯕꯥꯏ ꯕꯥꯏ꯫ ꯇꯅꯤꯁꯀꯤꯗꯤ ꯋꯥꯔꯤꯁꯦ ꯈꯔ ꯀꯣꯏꯕ ꯃꯥꯜꯂꯦ꯫ ꯀꯩꯗꯧꯔꯤꯅꯣ? ꯃꯁꯝ ꯀꯛꯊꯠꯄ ꯃꯥꯜꯂꯦ꯫ ꯀꯛꯑꯦ꯫ ꯑꯃ ꯂꯩꯔꯝꯃꯦꯅ꯫ ꯑꯃ ꯂꯩꯔꯝꯃꯦꯅ꯫ ꯎꯏ! ꯀꯌꯥꯝ ꯀꯨꯏꯔꯒꯦ ꯅꯪꯕꯣ? ꯀꯨꯏꯔꯦ ꯍꯥꯏꯌꯣ꯫ ꯍꯥ? ꯕꯤꯟꯗꯤꯁꯦ ꯌꯦꯡꯉꯣꯏ꯫ ꯋꯥꯎ, ꯐꯖꯩꯌꯦ ꯁꯤꯗꯤ꯫ ꯆꯆꯤ, ꯑꯃꯁꯦ ꯕꯤꯟꯗꯤ ꯌꯦꯡꯉꯨ ꯂꯥꯛꯑꯣ ꯍꯥꯏꯁꯦ꯫ ꯃꯆꯧ ꯂꯩ ꯌꯥꯝ ꯀꯟꯅ ꯊꯤ꯫ ꯑꯃ ꯅꯨꯄꯤ ꯃꯆꯥꯁꯦ꯫ ꯏꯟꯖꯥꯡ ꯊꯣꯡꯉꯕꯣ? ꯍꯥ? ꯊꯣꯡꯉꯤꯌꯦ꯫ ꯍꯥꯎꯔꯅꯤꯍꯦ꯫ ꯕꯣꯏꯂꯔ ꯅꯠꯇ꯭ꯔꯣ? ꯀꯦꯖꯤ ꯀꯌꯥꯅꯣ? ꯀꯦꯖꯤ 4 ꯈꯤꯇꯪ ꯍꯦꯜꯂꯤ꯫ ꯑꯣ꯫ ꯂꯩꯔꯨꯏꯔꯣ ꯅꯠꯇ꯭ꯔꯒ ꯁꯤꯗꯒꯤ ꯁꯦꯝꯃꯤꯔꯣ? ꯁꯤꯗꯩ ꯂꯩꯔꯨꯏ꯫ ꯑꯣ꯫ ꯍꯧꯖꯤꯛ ꯆꯥꯒꯗꯕ ꯈꯔ ꯈꯔ ꯊꯧꯔꯥꯡ ꯇꯧꯔꯦ꯫ ꯄꯨꯡ 6, 6:30 ꯈꯔ ꯍꯦꯜꯂꯦꯕꯀꯣ꯫ ꯑꯩꯈꯣꯏ ꯃꯤ ꯁꯨꯅꯔꯦ꯫ ꯑꯧ, ꯑꯁ, ꯑꯩ ꯋꯦ꯫ ꯑꯩ ꯆꯥꯛ ꯑꯣꯏꯅ ꯆꯥꯖꯔꯒꯦ, ꯌꯦꯟ ꯊꯣꯡꯕ ꯑꯣꯏꯅ ꯆꯥꯖꯔꯒꯦ꯫ ꯆꯧ ꯆꯥꯖꯔꯣꯏꯗ꯭ꯔꯣ ꯏꯕꯨꯡꯉꯣ? ꯆꯥꯛ ꯆꯥꯗ꯭ꯔꯣꯀꯥꯟꯗ ꯆꯥꯔꯨꯔꯣ ꯏꯕꯨꯡꯉꯣ꯫ ꯈꯪꯕ꯭ꯔꯥ? ꯆꯧ, ꯌꯦꯟ ꯊꯣꯡꯕ ꯆꯥꯔꯝꯗꯥꯏꯗꯅꯦ ꯆꯧ ꯆꯥꯔꯣꯏꯗꯕꯅꯦ꯫ ꯈꯪꯉꯕ? ꯑꯗꯨꯅ ꯍꯧꯖꯤꯛ ꯆꯥꯛꯁꯤꯡ ꯆꯥꯅꯕ ꯈꯔ ꯈꯔ ꯁꯤꯟ ꯂꯥꯡ ꯇꯧꯔꯤꯕ꯫ ꯒꯨꯗ ꯕꯥꯏ꯫ ꯑꯩꯒꯤ ꯀꯦꯃꯦꯔꯥꯗꯨ ꯕꯦꯇꯔꯤ ꯌꯥꯎꯗ꯭ꯔꯕ ꯁꯤꯗ ꯆꯥꯔꯖ ꯇꯧꯔꯤ꯫ ꯑꯗꯣ ꯀꯥꯞꯄꯤꯁꯤꯅ ꯑꯩꯒꯤ ꯐꯣꯟꯅꯅꯤꯀꯣ꯫ ꯉꯁꯥꯏ ꯑꯌꯨꯛꯇꯒꯤ ꯂꯩꯕꯕꯨ ꯅꯨꯡꯉꯥꯏꯕ꯭ꯔꯣ? ꯅꯤꯆꯪ ꯉꯥꯏꯕꯗ ꯁꯤꯒꯦ ꯇꯧꯋꯦ꯫ ꯅꯤꯆꯪ ꯉꯥꯏꯕꯗ? ꯑꯗꯨꯗ ꯍꯦꯛ ꯄꯨꯡ 12ꯗꯩ ꯐꯣꯟ ꯇꯧꯔꯤ, ꯆꯥꯛ ꯇꯣꯛꯑꯦꯕ꯫ ꯑꯗꯨꯗ ꯏꯔꯨꯖꯕ ꯆꯪꯈꯤꯕ꯫ ꯅꯤꯆꯥꯁꯦ? ꯄꯨꯡ 1ꯗꯒꯤꯅꯦꯕ꯫ ꯄꯨꯡ 1:30ꯁꯨ ꯐꯣꯟ ꯇꯧꯔꯦꯕ꯫ ꯏꯔꯨꯖꯕ ꯂꯣꯏꯔꯤ, ꯑꯗꯨꯗ ꯆꯦꯅ ꯍꯥꯏꯅꯤ, "ꯑꯁꯤ ꯌꯥꯝ ꯀꯨꯏꯅ ꯏꯔꯨꯖꯔꯤ, ꯅꯨꯔꯥ ꯀꯌꯥꯝꯗꯤ ꯇꯥꯔꯝꯃꯅꯤ?" ꯍꯧꯖꯤꯛ ꯆꯠꯈꯤꯗꯨꯅꯤꯀꯣ, ꯅꯦꯆꯥꯏꯗꯣ꯫ ꯑꯩꯈꯣꯏ ꯀꯥꯔꯟꯖꯤꯠꯀꯤ ꯃꯆꯥꯅꯨꯄꯤꯗꯨ, ꯁꯤꯁꯤꯅꯤ ꯅꯦꯆꯥ ꯍꯥꯏꯁꯦ꯫ ꯑꯩ ꯌꯦꯟ ꯑꯣꯏꯅ ꯆꯥꯖꯔꯒꯦ꯫ ꯑꯩ ꯍꯧꯖꯤꯛ ꯆꯧꯅꯦ꯫ ꯅꯠꯇ꯭ꯔꯣ, ꯖꯤꯅꯤꯌꯥ? ꯍꯥ, ꯌꯦꯟ ꯑꯣꯏꯅ ꯆꯥ ꯐꯔꯦ ꯍꯧꯖꯤꯛ, ꯍꯥ? ꯆꯥꯛ ꯆꯥꯔꯝꯗꯥꯏꯗ ꯆꯧ ꯆꯥ ꯉꯝꯃꯔꯣꯏ ꯑꯩꯈꯣꯏ꯫ ꯑꯩꯅ ꯁꯤꯗ ꯅꯝꯃꯤꯁꯦ, ꯃꯩ ꯃꯨꯊꯠꯂꯒ ꯇꯤꯟ ꯈꯔ ꯄꯥꯏꯕ ꯍꯥꯏꯇꯥꯔꯦ꯫ ꯑꯗꯨꯅ ꯆꯥꯛ ꯏꯁꯤꯡ ꯁꯦꯝꯕ ꯀꯥꯟꯗ ꯃꯩ ꯊꯥꯜꯂꯒꯗꯤ ꯌꯥꯔꯣꯏꯗꯕ꯫ ꯑꯗꯨꯅ ꯑꯩꯒꯤ ꯁꯤꯒꯤ ꯐꯣꯟꯗꯒꯤ ꯑꯣꯏꯅ ꯅꯝꯃꯤꯅꯦꯕ꯫ ꯀꯦꯃꯦꯔꯥꯗꯒꯤ ꯅꯝꯕ ꯇꯥꯔꯒꯗꯤ ꯃꯩꯁꯦ ꯈꯔ, ꯍꯥꯏꯗꯤ, ꯃꯝꯅ ꯇꯥꯔꯒꯗꯕ ꯁꯤꯒꯤ ꯃꯅꯨꯡꯁꯦ꯫ ꯑꯗꯨꯅ ꯍꯣꯔꯦꯟ ꯆꯥꯛ ꯆꯥꯔꯝꯗꯥꯏꯗ ꯃꯤ ꯄꯨꯂꯞ ꯁꯨꯔꯦ ꯍꯥꯏ ꯀꯥꯟꯗ ꯃꯩꯁꯦ ꯊꯥꯜꯂꯒ ꯆꯥꯒꯗꯣꯏꯅꯦꯕ꯫ ꯅꯠꯇ꯭ꯔꯗꯤ ꯍꯧꯖꯤꯛꯀꯥꯟꯗꯤ ꯇꯤꯟ ꯃꯌꯥꯝ ꯂꯣꯏꯅꯃꯛ ꯄꯥꯏꯁꯤꯜꯂꯤꯗꯅ, ꯑꯗꯨꯒꯤꯅꯤ꯫ ꯑꯣ, ꯌꯥꯔꯦ꯫ ꯀꯩꯅꯣ, ꯑꯩ ꯆꯥꯛ ꯌꯥꯝ ꯂꯩꯔꯦ, ꯈꯔ ꯂꯧꯊꯣꯛꯎ ꯌꯥꯅꯤ꯫ ꯆꯦ, ꯅꯪ ꯊꯥꯗꯣꯛꯑꯣ꯫ ꯅꯪ ꯂꯧꯔꯣ, ꯑꯃꯗꯨ ꯂꯧꯔꯣ꯫ ꯆꯥꯗ꯭ꯔꯦ, ꯂꯧꯊꯣꯛꯎ꯫ ꯁꯤ ꯂꯩꯔꯦ꯫ ꯅꯠꯇꯦ, ꯃꯩ ꯃꯝꯕꯅ ꯅꯠꯇꯦ, ꯁꯤ ꯑꯣꯄꯟ ꯂꯩꯕꯅꯤꯅ꯫ ꯆꯥꯎ, ꯆꯥꯔꯣ꯫ ꯍꯥꯎꯇ꯭ꯔꯕꯣ? ꯍꯥꯎꯋꯦ꯫ ꯁꯤ ꯃꯅꯨꯡꯗ ꯆꯝꯄꯥꯗꯨ ꯁꯨꯝꯖꯤꯜꯂꯨꯅꯦ꯫ ꯁꯨꯝꯃꯤꯅꯦ꯫ ꯍꯥꯎꯋꯦ, ꯈꯔ ꯌꯥꯏ꯫ ꯃꯣꯔꯣꯛ ꯁꯥꯕ꯭ꯔꯣꯅꯦ? ꯑꯗꯨꯝ ꯁꯥꯏ꯫ ꯍꯥꯎꯕ꯭ꯔꯣ? ꯅꯪꯒꯤ ꯃꯨꯛꯕꯥꯡ ꯁ꯭ꯇꯥꯏꯜ ꯑꯃ ꯇꯧꯁꯤꯜꯂꯨꯗꯅ꯫ ꯃꯨꯛꯕꯥꯡ ꯁ꯭ꯇꯥꯏꯜ ꯑꯃ ꯇꯧꯁꯤꯜꯂꯨꯗꯅ꯫ ꯍꯥ? ꯁꯦ, ꯃꯨꯛꯕꯥꯡ ꯁ꯭ꯇꯥꯏꯜ꯫ ꯑꯗꯩ ꯁꯤꯒꯤꯁꯨ ꯁꯦꯝꯕꯤꯅꯕ ꯍꯥꯏꯕꯗꯣ ꯐꯣꯟ ꯇꯧꯔ ꯑꯗꯨꯝ ꯁꯨꯡꯂꯥꯛ ꯂꯥꯛꯇ꯭ꯔꯦ꯫ ꯁꯨꯃꯥꯏꯅ ꯆꯝꯄ꯭ꯔꯥꯒ ꯁꯨꯃꯥꯏꯅ ꯁꯨꯝꯕꯅꯦꯕꯀꯣ꯫ ꯈꯨꯍꯥꯎ ꯊꯤꯅꯤ꯫ ꯅꯪ ꯚꯤꯗꯤꯑꯣ ꯑꯅꯤꯗꯤ ꯍꯥꯏ꯫ ꯍꯥ? ꯑꯗꯨꯝ ꯍꯥꯏꯒꯗꯕꯅꯤ, ꯁꯤꯗꯤ ꯑꯩꯈꯣꯏ ꯑꯗꯨꯝ ꯆꯥꯕꯅꯤꯅ꯫ ꯃꯤꯁꯨ ꯆꯥꯔꯝꯒꯅꯤ꯫ ꯑꯩ ꯆꯥꯅꯤꯡꯕꯒꯤ ꯈꯜꯂꯝꯅꯤ, ꯀꯩꯗꯧꯔꯒꯦ? Not fresh as this. ꯆꯥꯛ ꯇꯣꯛꯑꯦ꯫ ꯌꯥꯝꯅꯁꯨ ꯆꯥꯕꯗꯤ ꯉꯝꯗ꯭ꯔꯦ ꯉꯁꯤꯗꯤ, ꯉꯁꯥꯏ ꯀꯤꯂꯤ ꯆꯅꯥ ꯅꯨꯡ ꯆꯥꯁꯤꯜꯂꯛꯄꯗꯣ꯫ ꯑꯗꯨꯅ ꯑꯩꯒ ꯑꯩꯒꯤ ꯅꯨꯄꯤꯒꯗꯤ ꯆꯥꯛ ꯍꯦꯛ ꯇꯣꯛꯄꯒ ꯑꯗꯨꯝ ꯂꯥꯛꯑꯦꯕꯀꯣ꯫ ꯍꯥꯏꯗꯤ ꯑꯩ ꯕ꯭ꯂꯣꯛ ꯑꯃꯨꯛ ꯊꯥꯒꯠꯇꯣꯏꯅꯤꯅ, ꯍꯥꯏꯗꯤ ꯁꯨꯝ ꯋꯥꯔꯤ ꯁꯨꯝ ꯀꯣꯊ ꯂꯩꯔꯒꯗꯤ ꯊꯦꯡꯒꯗꯕ꯫ ꯑꯗꯨꯅ ꯏꯆꯥꯅꯨꯄꯥꯗꯤ ꯂꯩꯍꯧꯔꯦ ꯑꯩꯈꯣꯏ ꯅꯥꯎꯒ, ꯍꯥꯏꯗꯤ ꯃꯣꯏ ꯇꯞꯅ ꯏꯪꯅ ꯂꯥꯛꯑꯣꯅ꯫ ꯑꯗꯨꯅ ꯄꯩꯁꯥꯁꯦ ꯑꯝꯇ ꯏꯁꯇꯤ ꯑꯃ ꯇꯛꯊꯣꯛꯈꯤꯒꯦ꯫ ꯍꯧꯖꯤꯛ ꯑꯩꯅ ꯀꯣꯛ ꯊꯛꯅꯤꯡꯉꯦꯅ ꯀꯣꯀꯥ ꯀꯣꯂꯥꯗꯣ ꯂꯩꯔꯛꯄ꯫ ꯑꯩ ꯁꯤ ꯇꯛꯊꯣꯛꯑꯒꯗꯤ ꯈꯔ ꯁꯦꯅꯤꯇꯥꯏꯖꯕꯨꯗꯤ ꯇꯧꯊꯣꯛꯑꯦꯕꯨ, ꯑꯗꯨ ꯑꯣꯏꯔꯒꯁꯨ ꯃꯣꯠ ꯁꯦꯡꯉꯤꯗꯅ꯫ ꯑꯗꯨꯅ ꯉꯁꯤꯒꯤ ꯕ꯭ꯂꯣꯛꯁꯤꯗꯤ ꯃꯇꯥꯡꯁꯤꯗ ꯂꯣꯏꯁꯤꯟꯖꯔꯒꯦ꯫ ꯑꯩꯒꯤ ꯕ꯭ꯂꯣꯛꯁꯤ ꯄꯥꯝꯕꯤꯕ ꯊꯣꯛꯑꯒꯗꯤ ꯂꯥꯏꯛ ꯇꯧꯕꯤꯔꯝꯃꯣ, ꯑꯅꯧꯕ ꯚ꯭ꯌꯨꯋꯔꯁ ꯑꯣꯏꯕꯤꯔꯒꯅ ꯁꯕꯁꯀ꯭ꯔꯥꯏꯕ ꯇꯧꯕꯤꯔꯝꯃꯣ꯫ ꯅꯨꯡꯁꯤ ꯆꯥꯟꯅ ꯐꯖꯅ ꯂꯩꯕꯤꯌꯣ꯫ ꯍꯌꯦꯡꯒꯤ ꯕ꯭ꯂꯣꯛꯇ ꯑꯃꯨꯛ ꯊꯦꯡꯅꯔꯁꯤ꯫ So please be safe and be healthy. Bye bye, good night. Bye bye.